ꯑꯁꯁꯂꯥꯃꯨ ꯑꯂꯥꯏꯀꯨꯝ ꯋꯔꯍꯃꯇꯨꯜꯂꯥꯍ꯫ ꯁꯂꯥꯇꯨꯠ ꯇꯁꯕꯤꯍ ꯍꯥꯏꯔꯤꯕꯁꯤ ꯀꯔꯤꯅꯣ? ꯁꯂꯥꯇꯨꯠ ꯇꯁꯕꯤꯍ ꯁꯣꯟꯕꯒꯤ ꯀꯔꯤ ꯀꯥꯟꯅꯕꯅꯣ? ꯑꯃꯁꯨꯡ ꯁꯂꯥꯇꯨꯠ ꯇꯁꯕꯤꯍ ꯀꯔꯝꯅ ꯁꯣꯟꯒꯅꯤ ꯍꯥꯏꯕ ꯑꯁꯤꯒꯤ ꯃꯇꯥꯡꯗ ꯑꯩꯈꯣꯏ ꯈꯖꯤꯛꯇꯪ ꯈꯪꯃꯤꯟꯅꯁꯤ, ꯅꯩꯅꯁꯤ꯫ ꯁꯂꯥꯇꯨꯠ ꯇꯁꯕꯤꯍ ꯍꯥꯏꯕꯒꯤ ꯑꯁꯦꯡꯕ ꯑꯥꯔꯊꯗꯤ ꯇꯁꯕꯤꯍꯒꯤ ꯅꯃꯥꯖ ꯍꯥꯏꯕꯅꯤ꯫ ꯇꯁꯕꯤꯍꯒꯤ ꯅꯃꯥꯖ ꯍꯥꯏꯔꯤꯕꯁꯤꯒꯤ ꯃꯔꯝ ꯀꯔꯤꯒꯤꯅꯣ? ꯁꯂꯥꯇꯨꯠ ꯇꯁꯕꯤꯍ ꯑꯁꯤꯒꯤ ꯔꯦꯀꯥꯠ ꯅꯐꯂꯤ ꯅꯃꯥꯖꯅꯤ, ꯔꯦꯀꯥꯠ ꯃꯔꯤꯅꯤ꯫ ꯔꯦꯀꯥꯠ ꯃꯔꯤꯃꯛ ꯑꯁꯤꯗ ꯔꯦꯀꯥꯠ ꯈꯨꯗꯤꯡꯒꯤ ꯀꯂꯤꯃꯥ ꯑꯃ ꯇꯁꯕꯤꯍ ꯑꯣꯏꯅ 75ꯔꯛ, 75ꯔꯛ ꯁꯣꯟꯒꯅꯤ ꯔꯦꯀꯥꯠ ꯈꯨꯗꯤꯡꯒꯤ꯫ ꯑꯁꯨꯃꯥꯏꯅ ꯔꯦꯀꯥꯠ ꯈꯨꯗꯤꯡꯒꯤ 75ꯔꯛ ꯁꯣꯜꯂꯒ ꯀꯂꯤꯃꯥ ꯑꯗꯨ ꯇꯁꯕꯤꯍ ꯑꯣꯏꯅ ꯔꯦꯀꯥꯠ ꯃꯔꯤ ꯑꯁꯤ ꯄꯨꯟꯁꯤꯜꯂꯛꯄꯗ 300ꯂꯛ ꯑꯣꯏꯒꯗꯕꯅꯤ꯫ ꯃꯔꯝ ꯑꯁꯤꯅ ꯁꯂꯥꯇꯨꯠ ꯇꯁꯕꯤꯍ, ꯇꯁꯕꯤꯍꯒꯤ ꯅꯃꯥꯖ ꯍꯥꯏꯅ ꯍꯥꯏꯔꯤꯕꯅꯤ꯫ ꯑꯗꯣ 300ꯂꯛ ꯁꯣꯟꯒꯗꯧꯔꯤꯕ ꯀꯂꯤꯃꯥ ꯑꯗꯨ, ꯇꯁꯕꯤꯍ ꯑꯣꯏꯅ ꯁꯣꯟꯒꯗꯧꯔꯤꯕ ꯀꯂꯤꯃꯥ ꯑꯗꯨꯗꯤ ꯁꯨꯕꯍꯥꯅꯜꯂꯥꯍꯤ ꯋꯜꯍꯝꯗꯨꯂꯤꯜꯂꯥꯍꯤ ꯋꯂꯥ ꯏꯂꯥꯍ ꯏꯜꯂꯜꯂꯥꯍꯨ ꯋꯜꯂꯥꯍꯨ ꯑꯛꯕꯔ ꯍꯥꯏꯔꯤꯕ ꯀꯂꯤꯃꯥ ꯑꯁꯤꯅꯤ꯫ ꯇꯁꯕꯤꯍ ꯑꯣꯏꯅ ꯔꯦꯀꯥꯠ ꯑꯃꯗ 75ꯔꯛ ꯔꯦꯀꯥꯠ ꯈꯨꯗꯤꯡꯒꯤ ꯁꯣꯜꯂꯒ, ꯔꯦꯀꯥꯠ ꯃꯔꯤꯃꯛꯇ ꯁꯣꯜꯂꯒ 300ꯂꯛ ꯑꯣꯏꯒꯗꯧꯔꯤꯕ ꯀꯂꯤꯃꯥ ꯑꯗꯨꯗꯤ꯫ ꯁꯂꯥꯇꯨꯠ ꯇꯁꯕꯤꯍ ꯁꯣꯟꯕꯒꯤ ꯑꯗꯨꯛꯀꯤ ꯃꯇꯤꯛ ꯀꯥꯟꯅꯩ꯫ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯃꯍꯥꯛꯀꯤ ꯆꯆꯥ ꯍꯖꯔꯠ ꯑꯕꯥꯁ ꯔꯗꯤꯌꯜꯂꯥꯍꯨ ꯇꯥꯂꯥ ꯑꯟꯍꯨꯗ ꯇꯥꯛꯄꯤꯔꯝꯃꯤ ꯑꯃꯁꯨꯡ ꯁꯣꯟꯅꯕꯁꯨ ꯍꯥꯏꯕꯤꯔꯝꯃꯤ꯫ ꯁꯂꯥꯇꯨꯠ ꯇꯁꯕꯤꯍ ꯑꯁꯤ ꯅꯨꯃꯤꯠꯀꯤ ꯁꯣꯟꯕ ꯉꯝꯂꯕꯗꯤ ꯅꯨꯃꯤꯠꯀꯤ ꯁꯣꯟꯒꯗꯕꯅꯤ, ꯅꯨꯃꯤꯠꯀꯤ ꯁꯣꯟꯕ ꯉꯝꯗ꯭ꯔꯦ ꯑꯗꯨ ꯑꯣꯏꯕ ꯇꯥꯔꯒꯗꯤ ꯍꯞꯇꯥꯗ ꯑꯃꯨꯛꯈꯛꯇꯪ ꯑꯣꯏꯔꯕꯁꯨ ꯁꯣꯟꯒꯗꯕꯅꯤ꯫ ꯍꯞꯇꯥ ꯈꯨꯗꯤꯡꯒꯤ ꯁꯣꯟꯕ ꯉꯝꯗ꯭ꯔꯦ ꯑꯗꯨ ꯑꯣꯏꯕ ꯇꯥꯔꯒꯗꯤ ꯊꯥ ꯑꯃꯒꯤ ꯃꯅꯨꯡꯗ ꯑꯃꯨꯛꯈꯛꯇꯪ ꯑꯣꯏꯔꯕꯁꯨ ꯁꯣꯟꯒꯗꯕꯅꯤ ꯑꯃꯁꯨꯡ ꯁꯣꯟꯒꯦ ꯍꯥꯏꯕꯒꯤ ꯋꯥꯈꯜꯁꯨ ꯊꯝꯒꯗꯕꯅꯤ꯫ ꯊꯥꯗꯁꯨ ꯉꯝꯗ꯭ꯔꯦ ꯑꯗꯨ ꯑꯣꯏꯕ ꯇꯥꯔꯒꯗꯤ ꯑꯩꯁꯤ ꯆꯍꯤ ꯑꯃꯒꯤ ꯃꯅꯨꯡꯗ ꯑꯃꯨꯛꯇꯪ ꯑꯣꯏꯔꯕꯁꯨ ꯁꯣꯟꯒꯦ ꯍꯥꯏꯕꯁꯤ ꯑꯩ ꯋꯥꯈꯜ ꯊꯝꯒꯗꯕꯅꯤ ꯑꯃꯁꯨꯡ ꯁꯣꯟꯒꯗꯕꯅꯤ꯫ ꯆꯍꯤꯗꯁꯨ ꯉꯝꯗ꯭ꯔꯦ ꯑꯗꯨ ꯑꯣꯏꯕ ꯇꯥꯔꯒꯗꯤ ꯑꯩꯒꯤ ꯄꯨꯟꯁꯤ ꯑꯁꯤꯅ ꯍꯤꯡꯂꯤꯉꯩꯗ ꯑꯃꯨꯛꯈꯛꯇꯪ ꯑꯣꯏꯔꯕꯁꯨ ꯑꯩ ꯁꯣꯟꯒꯦ ꯍꯥꯏꯕꯁꯤ ꯑꯩ ꯋꯥꯈꯜ ꯊꯝꯒꯗꯕꯅꯤ꯫ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ, ꯁꯂꯥꯇꯨꯠ ꯇꯁꯕꯤꯍ ꯁꯣꯜꯂꯤꯕ ꯅꯨꯄꯥ ꯅꯨꯄꯤ ꯃꯤꯁꯛꯁꯤꯡ ꯑꯗꯨꯒꯤꯗꯃꯛꯇ ꯃꯍꯥꯛꯅ ꯃꯃꯥꯡꯗ ꯁꯂꯥꯇꯨꯠ ꯇꯁꯕꯤꯍ ꯑꯗꯨ ꯁꯣꯟꯗ꯭ꯔꯤꯉꯩꯒꯤ ꯃꯃꯥꯡꯗ ꯇꯧꯈꯤꯕ ꯒꯨꯅꯥ ꯑꯆꯧꯕ ꯃꯆꯥ, ꯈꯪꯅ ꯇꯧꯈꯤꯕ ꯈꯪꯗꯅ ꯇꯧꯈꯤꯕ ꯒꯨꯅꯥ ꯈꯨꯗꯤꯡꯃꯛ ꯑꯜꯂꯥꯍꯅ ꯂꯣꯏꯅ ꯃꯥꯐ ꯇꯧꯕꯤꯒꯅꯤ꯫ ꯁꯂꯥꯇꯨꯠ ꯇꯁꯕꯤꯍ ꯑꯁꯤꯒꯤ ꯃꯇꯥꯡꯗ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯑꯇꯣꯞꯄ ꯍꯗꯤꯁ ꯑꯃꯗꯁꯨ ꯍꯥꯏꯗꯣꯛꯄꯤꯔꯝꯃꯤ, ꯁꯂꯥꯇꯨꯠ ꯇꯁꯕꯤꯍ ꯁꯣꯜꯂꯤꯕ ꯅꯨꯄꯥ ꯑꯃꯁꯨꯡ ꯅꯨꯄꯤ ꯑꯗꯨꯒꯤ ꯒꯨꯅꯥ ꯑꯗꯨꯛꯀꯤ ꯃꯇꯤꯛ ꯀꯣꯛꯊꯣꯛꯄꯤꯒꯅꯤ꯫ ꯀꯌꯥ ꯃꯇꯤꯛ ꯀꯣꯛꯊꯣꯛꯄꯤꯒꯅꯤ ꯍꯥꯏꯕ ꯃꯇꯝꯗ, ꯑꯥꯂꯖ ꯍꯥꯏꯔꯤꯕ ꯂꯝ ꯑꯁꯤ ꯂꯩꯉꯣꯏꯒꯤ ꯂꯝꯅꯤ꯫ ꯂꯩꯉꯣꯏꯒꯤ ꯂꯝ ꯑꯁꯤꯗ ꯂꯩꯔꯤꯕ ꯂꯩꯉꯣꯏ ꯃꯁꯤꯡ ꯑꯗꯨ ꯑꯗꯨꯒꯨꯝ ꯌꯥꯝꯅ ꯁꯂꯥꯇꯨꯠ ꯇꯁꯕꯤꯍ ꯁꯣꯜꯂꯤꯕ ꯅꯨꯄꯥ ꯅꯨꯄꯤ ꯑꯗꯨꯒꯤ ꯒꯨꯅꯥ ꯂꯩꯕ ꯇꯥꯔꯒꯁꯨ, ꯁꯂꯥꯇꯨꯠ ꯇꯁꯕꯤꯍ ꯑꯗꯨꯒꯤ ꯖꯔꯤꯌꯥꯗꯒꯤ ꯑꯜꯂꯥꯍ ꯇꯥꯂꯥꯅ ꯃꯈꯣꯏꯒꯤ ꯒꯨꯅꯥ ꯑꯗꯨ ꯀꯣꯛꯊꯣꯛꯄꯤꯒꯅꯤ꯫ ꯑꯩꯈꯣꯏꯒꯤ ꯃꯥꯡꯗ ꯍꯧꯈ꯭ꯔꯤꯕ ꯑꯧꯂꯤꯌꯥ ꯀꯤꯔꯥꯝꯁꯤꯡ, ꯑꯆꯧ ꯑꯆꯧꯕ ꯑꯥꯂꯤꯝ ꯍꯧꯈ꯭ꯔꯤꯕꯁꯤꯡ, ꯃꯈꯣꯏ ꯈꯨꯗꯤꯡꯃꯛ ꯁꯂꯥꯇꯨꯠ ꯇꯁꯕꯤꯍ ꯑꯁꯦ ꯇꯣꯏꯅ ꯁꯣꯟꯕꯒꯤ ꯋꯥꯈꯜ ꯊꯝꯂꯝꯃꯤ ꯑꯃꯁꯨꯡ ꯁꯣꯟꯁꯨ ꯁꯣꯜꯂꯝꯃꯤ꯫ ꯍꯖꯔꯠ ꯑꯕꯗꯨꯜꯂꯥ ꯕꯤꯟ ꯃꯨꯕꯥꯔꯛ ꯔꯍꯃꯇꯨꯜꯂꯥꯍ ꯑꯂꯩ ꯑꯆꯧꯕ ꯃꯨꯍꯗꯤꯁꯅꯤ꯫ ꯃꯍꯥꯛ ꯅꯨꯃꯤꯠꯀꯤ ꯁꯂꯥꯇꯨꯠ ꯇꯁꯕꯤꯍ ꯑꯁꯤ ꯁꯣꯜꯂꯝꯃꯤ꯫ ꯍꯖꯔꯠ ꯑꯕꯗꯨꯜ ꯑꯖꯤꯖ ꯔꯍꯃꯇꯨꯜꯂꯥꯍ ꯑꯂꯩ ꯃꯍꯥꯛꯅ ꯍꯥꯏ, ꯖꯟꯅꯠ ꯐꯪꯅꯉꯥꯏꯒꯤ, ꯖꯟꯅꯠ ꯆꯪꯅꯕꯒꯤ ꯀꯅꯥꯒꯨꯝꯕ ꯃꯤꯁꯛ ꯑꯃꯅ ꯖꯟꯅꯠ ꯆꯪꯕ ꯍꯥꯏꯕꯁꯤ ꯄꯥꯝꯂꯦ, ꯆꯪꯕ ꯑꯁꯤ ꯄꯥꯝꯂꯕꯗꯤ ꯁꯂꯥꯇꯨꯠ ꯇꯁꯕꯤꯍ ꯑꯁꯤ ꯇꯣꯏꯅ ꯁꯣꯜꯂꯨ ꯍꯥꯏꯅ ꯍꯖꯔꯠ ꯑꯕꯗꯨꯜ ꯑꯖꯤꯖꯅ ꯍꯥꯏꯗꯣꯛꯄꯤꯔꯝꯃꯤ꯫ ꯍꯖꯔꯠ ꯑꯕꯨ ꯎꯁꯃꯥꯟ ꯈꯩꯔꯤ ꯔꯍꯃꯇꯨꯜꯂꯥꯍ ꯑꯂꯩ ꯃꯍꯥꯛꯅ ꯍꯥꯏ, ꯑꯋꯥꯕ ꯇꯥꯔꯛꯄ ꯃꯇꯝꯁꯤꯡ ꯑꯃꯁꯨꯡ ꯅꯨꯡꯉꯥꯏꯇꯕ ꯃꯇꯝꯁꯤꯡꯗ ꯁꯂꯥꯇꯨꯠ ꯇꯁꯕꯤꯍ ꯑꯁꯤꯗꯒꯤ ꯍꯦꯟꯅ ꯀꯥꯟꯅꯕ ꯀꯔꯤꯒꯨꯝꯕ ꯑꯃꯜ ꯑꯃꯐꯥꯎ ꯂꯩꯇꯦ ꯍꯥꯏꯅ ꯃꯍꯥꯛꯅ ꯍꯥꯏꯗꯣꯛꯄꯤꯔꯝꯃꯤ꯫ ꯁꯂꯥꯇꯨꯠ ꯇꯁꯕꯤꯍ ꯑꯁꯤ ꯁꯣꯟꯕꯒꯤ ꯅꯤꯌꯣꯝꯁꯨ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯅꯤꯌꯣꯝ ꯑꯅꯤ, ꯇꯔꯤꯀꯥ ꯑꯅꯤ ꯇꯥꯛꯊꯣꯛꯄꯤꯔꯝꯃꯤ꯫ ꯇꯔꯤꯀꯥ ꯑꯅꯤ ꯑꯗꯨꯗꯒꯤ ꯃꯌꯥꯝꯅ ꯍꯦꯟꯅ ꯈꯪꯅꯔꯤꯕ ꯈ꯭ꯋꯥꯏꯗꯒꯤ ꯂꯥꯏꯕ ꯇꯔꯤꯀꯥ ꯑꯗꯨ ꯑꯩ ꯃꯌꯥꯝꯒꯤ ꯃꯐꯝꯗ ꯊꯝꯖꯒꯦ꯫ ꯇꯔꯤꯀꯥ ꯑꯗꯨꯗꯤ ꯑꯍꯥꯟꯕꯗ ꯑꯩ ꯅꯤꯌꯠ ꯇꯧꯒꯅꯦꯕ꯫ ꯅꯤꯌꯠ ꯇꯧꯕ ꯍꯥꯏꯕꯁꯤ ꯑꯩ ꯄꯨꯛꯅꯤꯡꯗꯨꯅ ꯑꯩ, ꯑꯁꯦꯡꯕꯗꯤ ꯅꯤꯌꯠꯀꯤ ꯑꯥꯔꯊꯁꯤ ꯑꯩꯒꯤ ꯄꯨꯛꯅꯤꯡꯗ ꯋꯥꯈꯜꯗ ꯅꯤꯡꯕ ꯑꯗꯨꯅꯦꯕ ꯅꯤꯌꯠ ꯍꯥꯏꯔꯤꯕꯁꯤ꯫ ꯑꯗꯣ ꯑꯩꯒꯤ ꯆꯤꯝꯕꯥꯜ ꯑꯁꯤꯗꯁꯨ ꯊꯣꯛꯅꯤꯡꯉꯦ, ꯍꯥꯏꯅꯤꯡꯉꯦ ꯍꯥꯏꯕ ꯇꯥꯔꯒꯗꯤ ꯁꯨꯃꯥꯏꯅ ꯍꯥꯏꯒꯅꯤ, "ꯑꯩꯅ ꯅꯐꯜ ꯔꯦꯀꯥꯠ ꯃꯔꯤ ꯁꯂꯥꯇꯨꯠ ꯇꯁꯕꯤꯒꯤ ꯃꯥꯏ ꯀꯤꯕ꯭ꯂꯥ ꯑꯣꯟꯗꯨꯅ ꯅꯤꯌꯠ ꯇꯧꯖꯔꯤ" ꯍꯥꯏꯅ ꯑꯜꯂꯥꯍꯨ ꯑꯛꯕꯔ ꯍꯥꯏꯔꯒ ꯑꯩ ꯅꯤꯌꯠ ꯇꯧꯒꯅꯦꯕ꯫ ꯅꯤꯌꯠ ꯇꯧꯕꯒ ꯑꯩ ꯑꯇꯣꯞꯄ ꯅꯃꯥꯖꯇ ꯑꯩ ꯈꯨꯠ ꯄꯨꯟꯕ ꯑꯗꯨꯒꯨꯝꯅ ꯄꯨꯟꯒꯅꯤ꯫ ꯑꯇꯣꯞꯄ ꯅꯃꯥꯖꯁꯤꯡꯗ ꯑꯩ ꯈꯨꯠ ꯄꯨꯟꯕꯒꯤ ꯗꯨꯋꯥ ꯁꯅꯥ ꯁꯣꯟꯕ ꯑꯗꯨꯒꯨꯝꯅ ꯁꯣꯟꯒꯅꯤ꯫ "سبحانك اللهم وبحمدك وتبارك اسمك وتعالى جدك ولا إله غيرك"꯫ ꯈꯨꯠ ꯄꯨꯟꯕꯒꯤ ꯗꯨꯋꯥ ꯁꯣꯟꯕ ꯂꯣꯏꯕꯒ ꯑꯩ ꯁꯂꯥꯇꯨ ꯇꯁꯕꯤꯒꯤ ꯇꯁꯕꯤ ꯑꯗꯨ ꯑꯩ 15ꯔꯛ ꯁꯣꯟꯒꯅꯤ꯫ ꯑꯗꯨꯒꯤ ꯃꯇꯨꯡꯗ ꯑꯎꯖꯨ ꯕꯤꯜꯂꯥ ꯁꯣꯟꯒꯅꯤ, ꯕꯤꯁꯃꯤꯜꯂꯥ ꯁꯣꯟꯒꯅꯤ, ꯑꯗꯨꯒꯤ ꯃꯇꯨꯡꯗ ꯁꯨꯔꯥꯏ ꯐꯥꯇꯤꯍꯥ ꯁꯣꯟꯒꯅꯤ, ꯑꯇꯣꯞꯄ ꯁꯨꯔꯠ ꯑꯃ ꯄꯥꯒꯅꯤ, ꯑꯇꯣꯞꯄ ꯅꯃꯥꯖ ꯀꯨꯝꯅ꯫ ꯑꯗꯨꯒ ꯁꯂꯥꯇꯨ ꯇꯁꯕꯤꯒꯤ ꯇꯁꯕꯤ ꯑꯗꯨ ꯑꯃꯨꯛꯀꯁꯨ 10ꯔꯛ ꯁꯣꯟꯒꯅꯤ꯫ ꯑꯗꯨ ꯑꯣꯏꯕ ꯇꯥꯔꯒꯗꯤ 25 ꯁꯨꯈ꯭ꯔꯦ꯫ ꯑꯗꯨꯒ ꯑꯜꯂꯥꯍꯨ ꯑꯛꯕꯔ ꯍꯥꯏꯒꯅꯤ꯫ ꯑꯜꯂꯥꯍꯨ ꯑꯛꯕꯔ ꯍꯥꯏꯔꯒ ꯔꯨꯀꯨꯒꯤ ꯇꯁꯕꯤ, ꯑꯇꯣꯞꯄ ꯅꯃꯥꯖꯇ ꯑꯩꯈꯣꯏ ꯔꯨꯀꯨꯒꯤ ꯇꯁꯕꯤ ꯍꯥꯏꯔꯤꯕ, ꯁꯣꯜꯂꯤꯕ ꯑꯗꯨꯒꯨꯝꯅ ꯁꯣꯟꯒꯅꯤ꯫ ꯁꯨꯕꯍꯥꯅ ꯔꯕꯤꯌꯜ ꯑꯖꯤꯝ ꯍꯥꯏꯅ ꯑꯩꯅ ꯑꯍꯨꯝꯂꯛ ꯁꯣꯟꯅꯤꯡꯉꯦ, ꯅꯠꯇ꯭ꯔꯒ ꯃꯉꯥꯔꯛ, ꯑꯩꯒꯤ ꯑꯄꯥꯝꯕ ꯑꯗꯨꯒꯤ ꯃꯇꯨꯡ ꯏꯟꯅ ꯁꯣꯜꯂꯅꯤ ꯔꯨꯀꯨꯒꯤ ꯇꯁꯕꯤ ꯑꯁꯤ꯫ ꯔꯨꯀꯨꯒꯤ ꯇꯁꯕꯤ ꯂꯣꯏꯔꯕ ꯃꯇꯨꯡꯗ ꯑꯩꯁꯦ ꯔꯨꯀꯨꯗꯒꯤ ꯍꯧꯒꯠꯇ꯭ꯔꯤꯉꯩꯒꯤ ꯃꯃꯥꯡꯗ ꯁꯂꯥꯇꯨ ꯇꯁꯕꯤꯒꯤ ꯇꯁꯕꯤ ꯑꯗꯨ 10ꯔꯛ ꯑꯃꯨꯛꯀ ꯁꯣꯟꯒꯅꯤ꯫ ꯁꯤꯒꯗꯤ 35 ꯁꯨꯈ꯭ꯔꯦ꯫ ꯑꯗꯨꯒ ꯑꯩ ꯑꯜꯂꯥꯍꯨ ꯑꯛꯕꯔ, ꯔꯨꯀꯨꯗꯒꯤ ꯍꯧꯒꯠꯂꯛꯄ ꯃꯇꯝꯗ ꯑꯩ ꯁꯃꯤ ꯑꯜꯂꯥꯍꯨ ꯂꯤꯃꯟ ꯍꯃꯤꯗꯥ ꯍꯥꯏꯔꯒ ꯍꯧꯒꯠꯂꯛꯂꯅꯤ, ꯔꯕꯅꯥ ꯂꯀꯜ ꯍꯝꯗ ꯍꯥꯏꯔꯅꯤ, ꯑꯗꯨꯒ ꯑꯩ ꯁꯖꯗꯥꯗ ꯑꯩ ꯆꯠꯈ꯭ꯔꯒꯅꯤ, ꯑꯜꯂꯥꯍꯨ ꯑꯛꯕꯔ ꯑꯅ꯫ ꯑꯗꯣ ꯁꯖꯗꯥ ꯇꯥꯕꯒ ꯁꯖꯗꯥꯒꯤ ꯇꯁꯕꯤ, ꯁꯨꯕꯍꯥꯅ ꯔꯕꯤꯌꯜ ꯑꯑꯂꯥ, ꯑꯇꯣꯞꯄ ꯇꯥꯏꯃꯤꯡꯗ ꯁꯣꯜꯂꯤꯕ ꯑꯗꯨꯒꯨꯝꯅ ꯑꯩ ꯑꯍꯨꯝꯂꯛ ꯑꯣꯏꯒꯦꯔꯥ, ꯃꯉꯥꯔꯛ ꯑꯣꯏꯒꯦꯔꯥ, ꯇꯔꯦꯠꯂꯛ ꯑꯣꯏꯒꯦꯔꯥ, ꯑꯩ ꯁꯣꯟꯅꯤꯡꯕ ꯑꯗꯨ ꯁꯣꯜꯂꯅꯤ꯫ ꯑꯗꯨꯒꯤ ꯃꯇꯨꯡꯗ ꯁꯖꯗꯥ, ꯑꯍꯥꯟꯕꯒꯤ ꯁꯖꯗꯥ ꯍꯧꯒꯠꯂꯛꯇ꯭ꯔꯤꯉꯩꯒꯤ ꯃꯃꯥꯡꯗ ꯇꯁꯕꯤ ꯂꯣꯏꯕꯒ ꯑꯩ 10ꯔꯛ ꯑꯃꯨꯛꯀ ꯁꯣꯜꯂꯝꯒꯅꯤ꯫ ꯑꯗꯨꯒ ꯑꯩ ꯑꯃꯨꯛ ꯍꯧꯒꯠꯂꯛꯀꯅꯤ꯫ ꯍꯧꯒꯠꯂꯛꯑꯒ ꯐꯝꯂꯤꯉꯩ, ꯀꯥꯏꯗꯥ ꯐꯝꯂꯤꯉꯩꯒꯤ ꯑꯗꯨꯗ ꯑꯃꯨꯛꯀꯁꯨ 10ꯔꯛ ꯁꯣꯟꯒꯅꯤ ꯁꯂꯥꯇꯨ ꯇꯁꯕꯤꯒꯤ ꯀꯂꯤꯃꯥ ꯑꯗꯨ, ꯁꯨꯕꯍꯥꯅꯜꯂꯥꯍꯤ ꯋꯜꯍꯝꯗꯨꯂꯤꯜꯂꯥꯍꯤ ꯋꯂꯥ ꯏꯂꯥꯍ ꯏꯜꯂꯜꯂꯥꯍꯨ ꯋꯜꯂꯥꯍꯨ ꯑꯛꯕꯔꯁꯤ꯫ ꯑꯗꯨꯒ ꯑꯅꯤꯁꯨꯕ ꯁꯖꯗꯥꯗ ꯑꯃꯨꯛ ꯇꯥꯒꯅꯤ꯫ ꯁꯖꯗꯥꯒꯤ ꯇꯁꯕꯤ ꯍꯥꯏꯔꯕ, ꯁꯣꯜꯂꯕ ꯃꯇꯨꯡꯗ ꯑꯃꯨꯛꯀꯁꯨ ꯁꯂꯥꯇꯨ ꯇꯁꯕꯤꯒꯤ ꯀꯂꯤꯃꯥ ꯑꯗꯣ, ꯇꯁꯕꯤ ꯑꯗꯣ 10ꯔꯛ ꯁꯣꯟꯒꯅꯤ꯫ ꯑꯁꯨꯃꯥꯏꯅ ꯔꯦꯀꯥꯠ ꯑꯃꯗ ꯇꯁꯕꯤ ꯑꯁꯤ 75ꯂꯛ ꯁꯨꯍꯟꯒꯅꯤ꯫ ꯑꯁꯨꯃꯥꯏꯅ ꯇꯧꯔꯒ ꯔꯦꯀꯥꯠ ꯑꯅꯤꯁꯨꯕ, ꯑꯍꯨꯝꯁꯨꯕ, ꯃꯔꯤꯁꯨꯕꯁꯨ ꯁꯣꯟꯒꯅꯤ꯫ ꯍꯥꯏꯗꯤ ꯔꯦꯀꯥꯠ ꯑꯃꯗ 75ꯔꯛ ꯇꯁꯕꯤꯁꯤ ꯑꯣꯏꯍꯟꯒꯅꯤ꯫ ꯑꯗꯨ ꯑꯍꯥꯟꯕ ꯔꯦꯀꯥꯠ ꯈꯛꯇꯅꯦꯕ ꯈꯨꯠ ꯄꯨꯟꯕꯒꯤ ꯗꯨꯋꯥ ꯁꯣꯜꯂꯤꯕꯁꯤ꯫ ꯑꯅꯤꯁꯨꯕ ꯔꯦꯀꯥꯠ, ꯑꯍꯨꯝꯁꯨꯕ ꯔꯦꯀꯥꯠ, ꯃꯔꯤꯁꯨꯕ ꯔꯦꯀꯥꯠꯇ ꯈꯨꯠ ꯄꯨꯟꯕꯒꯤ ꯗꯨꯋꯥ ꯁꯣꯟꯗꯦꯕ꯫ ꯑꯗꯣ ꯈꯨꯠ ꯄꯨꯟꯕꯒꯤ ꯗꯨꯋꯥ ꯁꯣꯟꯗꯦ꯫ ꯑꯍꯨꯝꯁꯨꯕ ꯔꯦꯀꯥꯠꯀꯤ, ꯑꯅꯤꯁꯨꯕ ꯔꯦꯀꯥꯠ, ꯑꯍꯨꯝꯁꯨꯕ ꯔꯦꯀꯥꯠ, ꯃꯔꯤꯁꯨꯕ ꯔꯦꯀꯥꯠꯀꯤ ꯑꯩꯁꯤ ꯂꯦꯞꯈꯠꯂꯛꯄ, ꯍꯧꯒꯠꯂꯛꯄꯒ ꯀꯤꯔꯥꯠ ꯁꯣꯟꯗ꯭ꯔꯤꯉꯩꯒꯤ ꯃꯃꯥꯡꯗ ꯁꯂꯥꯇꯨꯠ ꯇꯁꯕꯤꯒꯤ ꯇꯁꯕꯤ ꯑꯗꯣ, ꯀꯂꯤꯃꯥ ꯑꯗꯣ 15ꯔꯛ, 15ꯔꯛ ꯑꯩ ꯁꯣꯟꯒꯅꯦꯕ꯫ ꯑꯁꯨꯃꯥꯏꯅ ꯁꯂꯥꯇꯨꯠ ꯇꯁꯕꯤ ꯁꯣꯟꯕꯒꯤ ꯅꯤꯌꯣꯝ ꯑꯁꯤ ꯁꯣꯟꯒꯅꯤ꯫ ꯑꯩꯈꯣꯏ ꯈꯨꯗꯤꯡꯃꯛ ꯑꯜꯂꯥꯍꯅ ꯑꯃꯜ ꯇꯧꯕ ꯉꯝꯕꯒꯤ ꯇꯧꯐꯤꯛ ꯄꯤꯅꯕꯤ ꯑꯣꯏꯁꯅꯨ꯫ وما علينا إلا البلاغ.